ꯄꯥꯏꯞ ꯄꯨꯁꯤꯜꯂꯔꯣ꯫ ꯏꯅꯦ, ꯄꯥꯏꯞ ꯄꯨꯁꯤꯜꯂꯣ꯫ ꯑꯩꯈꯣꯏꯒꯤ ꯌꯥꯍꯧ ꯊꯦꯡꯕ ꯑꯥꯔꯃꯤ ꯔꯟꯅꯤꯡ ꯄ꯭ꯔꯦꯛꯇꯤꯁ ꯁꯦꯟꯇꯔ ꯍꯩꯔꯣꯛꯀꯤ ꯌꯥꯍꯧ ꯊꯦꯡꯕꯁꯤꯡ ꯑꯩꯈꯣꯏ ꯐꯨ ꯆꯩꯗꯅ ꯄꯅꯤꯁꯃꯦꯟ ꯇꯧꯕꯗꯤ ꯃꯌꯥꯝꯅ ꯕꯦꯗ ꯀꯃꯦꯟ ꯇꯧꯕꯤ꯫ ꯃꯌꯥꯝꯅ ꯁꯤꯕꯨ ꯁꯦꯟꯇꯔ ꯑꯁꯤ ꯃꯌꯥꯝꯅ ꯁꯞꯄꯣꯔꯠ ꯇꯧꯕꯒꯤ ꯃꯍꯨꯠꯇ ꯆꯤꯊꯕꯤꯕ ꯑꯣꯏꯅ ꯊꯣꯛꯂꯦ꯫ ꯑꯦ, ꯐꯖꯅ ꯂꯩ, ꯐꯖꯅ ꯂꯩ꯫ ꯃꯈꯣꯏꯁꯤ ꯌꯥꯍꯧ ꯊꯦꯡꯕꯒꯤꯗꯃꯛ ꯐꯨꯔꯤꯠ ꯂꯧꯊꯣꯛꯑꯒ ꯑꯩ ꯄꯣꯁꯇ ꯀꯣꯜꯍꯟꯕꯒꯤ ꯃꯇꯥꯡ ꯑꯃ ꯄꯤꯔꯛꯀꯦ꯫ ꯅꯕꯥꯅꯤ ꯀꯣꯟꯅꯧ, ꯅꯕꯥꯅꯤ ꯀꯣꯟꯅꯧ, ꯑꯗꯨ ꯂꯥꯜꯂꯦ꯫ ꯅꯕꯥꯅꯤꯃꯛ ꯀꯣꯟꯅꯗꯧ꯫ ꯑꯣꯀꯦ, ꯅꯪ ꯈꯨꯠꯇꯨ ꯑꯃꯨꯛ ꯀꯣꯟꯕꯤꯌꯣ, ꯅꯪ ꯈꯨꯠꯇꯨ ꯑꯃꯨꯛ ꯀꯣꯟꯕꯤꯌꯣ꯫ ꯁꯤ ꯇꯧꯔꯤꯁꯤ ꯎꯕ꯭ꯔꯣ? ꯁꯨꯃꯥꯏꯅ ꯇꯧꯗ꯭ꯔꯗꯤ ꯀꯨꯏꯅ ꯇꯧꯅꯤꯀꯣ꯫ ꯀꯣꯟꯁꯤꯜꯂꯣ, ꯀꯣꯟꯁꯤꯜꯂꯣ꯫ ꯏꯅꯥꯎ ꯀꯣꯟꯁꯤꯜꯂꯣ, ꯀꯣꯟꯁꯤꯜꯂꯣ꯫ ꯍꯧꯖꯤꯛ ꯄꯅꯤꯁꯃꯦꯟꯅꯦ ꯃꯣꯏ ꯁꯤ ꯇꯧꯔꯤꯁꯦ꯫ ꯐꯖꯅ ꯅꯝꯕꯤꯌꯣ꯫ ꯁꯣꯝ ꯑꯣꯜꯂꯣ, ꯅꯃꯥꯏ, ꯃꯥꯏꯗꯤ ꯁꯣꯝ ꯑꯣꯜꯂꯣ, ꯃꯥꯏꯗꯤ ꯁꯣꯝ ꯑꯣꯜꯂꯣ, ꯃꯥꯏꯗꯤ ꯁꯣꯝ ꯑꯣꯜꯂꯣ꯫ ꯃꯥꯏ ꯁꯣꯝ ꯑꯣꯜꯂꯣ꯫ ꯍꯣꯏ, ꯍꯣꯏ꯫ ꯃꯥꯏꯗꯤ ꯁꯣꯝ ꯑꯣꯜꯂꯣ, ꯃꯥꯏꯗꯤ ꯁꯣꯝ ꯑꯣꯜꯂꯣ꯫ ꯏꯅꯥꯎ, ꯃꯥꯏꯗꯤ ꯁꯣꯝ ꯑꯣꯜꯂꯣ꯫ ꯑꯅꯤ ꯃꯥꯏꯗꯤ ꯁꯣꯝ ꯑꯣꯜꯂꯣ꯫ ꯃꯃꯥꯏ ꯂꯣꯜꯂꯤ ꯀꯩꯒꯤꯅꯣ? ꯌꯥꯍꯧ ꯊꯦꯡꯉꯒ꯫ ꯍꯔꯥꯎꯔꯤꯅꯤ꯫ ꯀꯩ ꯅꯪ ꯅꯣꯏꯗ ꯄꯅꯤꯁꯃꯦꯟ ꯇꯧꯔꯒ? ꯍꯥ? ꯃꯌꯥꯝꯅ ꯚꯤꯗꯤꯑꯣ ꯑꯁꯤꯕꯨ ꯑꯁꯨꯛꯀꯤ ꯃꯇꯤꯛ ꯁꯤꯌꯥꯔ ꯌꯥꯝ ꯇꯧꯁꯤꯟꯕꯤꯌꯨ꯫ ꯉꯥꯛꯇꯪ ꯂꯩꯌꯨ, ꯉꯥꯛꯇꯪ ꯂꯩꯌꯨ꯫ ꯏꯅꯥꯎ, ꯂꯥꯎ, ꯁꯣꯝꯗ ꯑꯃꯨꯛ ꯂꯥꯎ꯫ ꯀꯣꯜꯂꯣ, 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 ꯁꯣꯝ ꯑꯣꯜꯂꯣ, ꯁꯣꯝ ꯑꯣꯜꯂꯣ, ꯁꯣꯝ ꯑꯣꯜꯂꯣ꯫ ꯌꯥꯍꯧ ꯊꯦꯡꯕ ꯃꯤꯅꯦ ꯑꯩꯈꯣꯏ ꯄꯣꯁꯇ ꯀꯣꯜꯂꯤꯁꯦ꯫ ꯑꯥꯔꯃꯤ ꯔꯟꯅꯤꯡ ꯄ꯭ꯔꯦꯛꯇꯤꯁ ꯁꯦꯟꯇꯔ ꯍꯩꯔꯣꯛꯀꯤ ꯌꯥꯍꯧ ꯊꯦꯡꯕꯁꯤꯡ꯫ ꯑꯁꯣꯝꯗꯒꯤ ꯀꯣꯜꯂꯣꯀꯣ, ꯑꯁꯣꯝꯗꯒꯤ, ꯑꯁꯣꯝꯗꯒꯤ꯫ ꯅꯞꯁꯤꯜꯂꯣ, ꯅꯞꯁꯤꯜꯂꯣ꯫ ꯇꯣ, ꯁꯤ ꯌꯥꯍꯧ ꯊꯦꯡꯕꯁꯤꯡꯅꯦ꯫ ꯍꯌꯦꯡ ꯌꯥꯍꯧ ꯊꯦꯡꯈꯤꯗ꯭ꯔꯥ? ꯊꯦꯡꯉꯔꯣꯏ, ꯑꯣꯖꯥ꯫ ꯊꯦꯡꯉꯔꯣꯏ? ꯑꯣ꯫ ꯉꯟꯅ ꯉꯟꯅ ꯍꯧꯔꯅꯤꯀꯣ? ꯍꯣꯏ, ꯑꯣꯖꯥ꯫ ꯏꯪꯗ꯭ꯔꯣ ꯑꯗꯨ ꯀꯣꯟꯕꯗꯣ? ꯏꯪꯉꯦ꯫ ꯈꯥꯡꯉꯣ, ꯈꯥꯡꯉꯣ, ꯈꯥꯡꯉꯣ꯫ ꯍꯣꯏ, ꯑꯣꯖꯥ꯫ ꯍꯣꯏ, ꯀꯣꯟꯁꯤꯜꯂꯣ, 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 ꯀꯣꯟꯁꯤꯜꯂꯣ꯫ ꯁꯣꯝ ꯑꯣꯜꯂꯣ, ꯁꯣꯝ ꯑꯣꯜꯂꯣ, ꯁꯣꯝ ꯑꯣꯜꯂꯣ, ꯁꯣꯝ ꯑꯣꯜꯂꯣ, ꯁꯣꯝ ꯑꯣꯜꯂꯣ꯫ ꯌꯥꯍꯧ ꯊꯦꯡꯕ꯫ ꯁꯣꯝ ꯑꯣꯜꯂꯣ, ꯁꯣꯝ ꯑꯣꯜꯂꯣ, ꯁꯣꯝ ꯑꯣꯜꯂꯣ꯫ ꯅꯞꯁꯤꯜꯂꯣ, ꯅꯞꯁꯤꯜꯂꯣ, ꯍꯥ꯫ ꯏꯪꯕ꯭ꯔꯣ? ꯏꯪꯉꯦ, ꯏꯪꯉꯦ꯫ ꯈꯥꯡꯉꯣ, ꯈꯥꯡꯉꯣ, ꯈꯤꯇꯪ ꯈꯥꯡꯉꯣ꯫ ꯁꯦꯒꯥ ꯃꯅꯝ ꯅꯝꯕꯁꯨ ꯌꯥꯎꯕ꯭ꯔꯣ? ꯁꯨꯒꯔꯗꯤ ꯁꯦꯒꯥ ꯃꯅꯝ ꯅꯝꯕ꯭ꯔꯣ? ꯏꯪꯕ꯫ ꯏꯪꯕ? ꯈꯥꯡꯉꯣ, ꯈꯥꯡꯉꯣ, ꯈꯤꯇꯪ ꯈꯥꯡꯉꯣ꯫ ꯂꯝ ꯍꯦꯟꯈꯤꯗ꯭ꯔꯥ ꯍꯦꯜꯂꯣꯏꯗ꯭ꯔꯥ? ꯌꯥꯍꯧ ꯉꯜꯂꯅꯤ ꯍꯌꯦꯡꯗꯒꯤ꯫ ꯍꯦ, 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 ꯅꯪ ꯀꯩꯗꯧꯔꯤꯅꯣ? ꯍꯦ! ꯀꯣꯜꯂꯣ, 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 ꯀꯣꯜꯂꯣ꯫ ꯀꯣꯜꯂꯣ, ꯀꯣꯜꯂꯣ꯫ ꯑꯃꯨꯛ ꯂꯥꯛꯄ ꯂꯩꯔꯝꯗ꯭ꯔꯗꯤꯀꯣ ꯅꯈꯣꯏ꯫ ꯃꯣꯏ, ꯑꯣꯖꯥ, ꯃꯣꯏ ꯊꯦꯡꯁꯦ꯫ ꯍꯦ, ꯀꯣꯏꯄꯨ ꯊꯦꯡꯉꯣ, ꯀꯣꯏꯄꯨ ꯊꯦꯡꯉꯣ꯫ ꯌꯥꯍꯧ ꯊꯦꯡꯕꯁꯤꯡꯅꯦ꯫ ꯑꯥꯔꯃꯤ ꯔꯟꯅꯤꯡ ꯄ꯭ꯔꯦꯛꯇꯤꯁ ꯁꯦꯟꯇꯔ ꯍꯩꯔꯣꯛ꯫ ꯃꯌꯥꯝꯅ ꯚꯤꯗꯤꯑꯣꯁꯤ ꯊꯦꯡꯅꯕꯤꯕ ꯌꯥꯎꯔꯗꯤ ꯁꯤꯌꯥꯔ ꯇꯧꯁꯤꯟꯕꯤꯌꯨ꯫ ꯀꯣ, ꯆꯠꯁꯤꯜꯂꯣ, ꯆꯠꯁꯤꯜꯂꯣ, ꯀꯣꯟꯁꯤꯜꯂꯣ꯫ ꯀꯔꯤ ꯊꯕꯥꯛ ꯅꯥꯏ ꯍꯥꯏꯗꯤ ꯀꯩꯅꯣ? ꯀꯣꯛ ꯐꯝꯃꯣ, ꯃꯥꯏꯗꯤ ꯐꯝꯃꯣ, ꯅꯕꯥꯅꯤ꯫ ꯃꯤꯂꯟ꯫ ꯍꯣꯏ꯫ ꯍꯣꯏ, ꯃꯥꯏꯗꯤ ꯐꯝꯃꯣ꯫ ꯀꯩꯅꯣ, ꯀꯟꯅ ꯅꯣꯏꯗꯣ ꯀꯩꯅꯣ? ꯅꯨꯡꯉꯥꯏꯕ꯭ꯔꯣ ꯅꯣꯏꯗꯣ? ꯅꯣꯛꯑꯗꯤ ꯆꯩ ꯑꯃꯨꯛ ꯊꯥꯔꯛꯑꯅꯤ꯫ ꯀꯣꯟꯁꯤꯜꯂꯣ, ꯀꯣꯟꯁꯤꯜꯂꯣ꯫ ꯇꯨꯝꯈ꯭ꯔꯦ꯫ ꯇꯨꯝꯈ꯭ꯔꯦ꯫ ꯏꯪꯕ꯭ꯔꯣ? ꯏꯪꯉꯦ꯫ ꯍꯌꯦꯡꯗꯤ ꯌꯥꯍꯧ ꯉꯟꯒꯗ꯭ꯔꯣ, ꯊꯦꯡꯗ꯭ꯔꯣ? ꯉꯜꯂꯅꯤ꯫ ꯉꯜꯂꯅꯤ꯫ ꯁꯦꯜꯐꯤ ꯀꯩꯅꯣ? ꯉꯜꯂꯅꯤ꯫ ꯁꯨꯝ ꯌꯦꯡꯂꯣ꯫ ꯁꯨꯝ ꯌꯦꯡꯂꯣ꯫ ꯀꯩꯅꯣ ꯅꯪꯅ ꯂꯣꯜꯂ ꯌꯦꯡꯉꯤꯗꯤ ꯀꯩꯒꯤꯅꯣ? ꯅꯪ ꯌꯥꯍꯧ ꯊꯦꯡꯉꯤꯗꯤ ꯀꯩꯒꯤꯅꯣ? ꯍꯥ? ꯌꯥꯍꯧ ꯊꯦꯡꯉꯤꯗꯤ? ꯈꯔ ꯂꯣꯛ ꯊꯨꯡꯕ ꯑꯗꯨꯒꯤ꯫ ꯂꯣꯛ ꯊꯨꯡꯕ? ꯍꯌꯦꯡ ꯌꯥꯍꯧ ꯉꯜꯂꯅꯤꯀꯣ? ꯅꯨꯡꯉꯥꯏꯕ꯭ꯔꯣ? ꯏꯪꯉꯦ꯫ ꯂꯣꯛ ꯀꯅꯥ ꯄꯤꯔꯝꯕ ꯂꯣꯛ ꯊꯨꯡꯉꯤꯁꯤꯕꯣ? ꯈꯅꯥꯎ ꯌꯥꯗ꯭ꯔꯦ ꯑꯣꯖꯥ, ꯋꯥ ꯉꯥꯡꯕ꯫ ꯈꯅꯥꯎ ꯌꯥꯗ꯭ꯔꯦ? ꯂꯝꯖꯦꯟ ꯆꯦꯟꯕꯗ ꯈꯅꯥꯎ ꯌꯥꯗ꯭ꯔꯦ꯫ ꯂꯝꯖꯦꯟ ꯆꯦꯟꯕ ꯊꯕꯛ ꯇꯧꯔꯨꯅꯨꯀꯣ꯫ ꯈꯥꯡꯉꯣ, ꯈꯥꯡꯉꯣ꯫ ꯈꯤꯇꯪ ꯈꯥꯡꯉꯣ꯫ ꯂꯣꯏꯔꯦ ꯑꯗꯨꯝ꯫ ꯂꯥꯎ, ꯂꯥꯎ, ꯁꯣꯝꯗ ꯑꯃꯨꯛ꯫ ꯌꯥꯔꯕꯣ? ꯑꯅꯤ ꯌꯦꯡꯉꯨ꯫ ꯕꯕꯥ ꯂꯩꯕ ꯌꯥꯝ ꯂꯩꯔꯤ꯫ ꯑꯅꯤ ꯂꯩ꯫ ꯁꯤ ꯀꯥꯈꯠꯇꯨꯝ ꯅꯠꯇ꯭ꯔꯣ? ꯀꯥꯈꯠꯇꯨꯝ ꯅꯠꯇ꯭ꯔꯣ? ꯋꯥꯊꯤꯗꯨ ꯉꯥꯡꯅꯨ, ꯗꯥꯏꯔꯦꯛꯃꯣ꯫ ꯁꯥꯏꯠꯇ ꯆꯩ ꯂꯩ꯫ ꯑꯗꯨꯕꯨ ꯀꯔꯤꯗ ꯅꯣꯛꯅꯤꯡꯉꯤ, ꯍꯥ? ꯍꯥ? ꯍꯜꯂꯛꯄ ꯍꯥꯏꯇꯥꯔꯦ, ꯃꯥ ꯃꯤꯅꯤꯠ 5ꯃꯨꯛ ꯀꯔꯤ ꯑꯃ ꯆꯪꯁꯤꯟꯈ꯭ꯔꯕ꯫ ꯃꯥꯒꯤ ꯄꯅꯤꯁꯃꯦꯟꯁꯦ ꯃꯌꯥꯝꯁꯤꯅ ꯄꯤꯕꯤꯕꯅꯦ ꯃꯥꯗꯤ꯫ ꯅꯤꯡꯁꯤꯡꯕ ꯌꯥꯝ꯫ ꯁꯤꯗꯤ ꯂꯥꯏꯔꯤꯛ ꯃꯇꯥꯡ ꯁ꯭ꯋꯥꯏꯗ꯫ ꯂꯣꯏꯔꯕꯣ?